ꯅꯨꯄꯤꯒ ꯊꯤ ꯈꯪꯗꯦ ꯁꯝ ꯀꯛꯄꯗꯒꯤ꯫ ꯀꯛꯊꯔꯛꯑꯣ, ꯀꯩꯗꯧꯔꯨꯅꯤ ꯏꯇꯩꯃ? ꯂꯧꯔꯝꯂꯣꯏ ꯑꯩꯁꯨ ꯔꯥꯖ ꯃꯥꯁꯦ꯫ ꯁꯤꯗ ꯂꯩꯔꯦ, ꯐꯤꯂꯝꯅꯤ ꯁꯤ ꯂꯩꯔꯦ꯫ ꯁꯤ ꯂꯩꯔꯝꯃꯗ꯭ꯔꯣ? ꯏꯇꯩꯃ ꯁꯣꯔꯣꯖꯤꯅꯤꯗ꯫ ꯊꯦꯡꯅꯁꯤ ꯍꯥꯏꯕ ꯃꯐꯝꯁꯤꯗ ꯂꯩꯔꯝꯗꯔꯦ ꯅꯥꯒꯥ ꯃꯄꯥꯟꯗ꯫ ꯑꯁ! ꯑꯁ, ꯀꯝꯗꯧꯔꯤ? ꯕꯥꯂꯣ, ꯁꯤ ꯃꯉꯥꯏꯔꯦ꯫ ꯐꯤꯂꯝ ꯇꯥꯔꯦ ꯁꯤꯗꯤ꯫ ꯃꯌꯥꯝ, ꯑꯩꯗꯤ ꯄꯣꯠ ꯆꯩ ꯌꯣꯟꯕ ꯂꯣꯏꯁꯤꯜꯂꯦ꯫ ꯁꯤꯗ ꯑꯩꯈꯣꯏ ꯏꯅꯦ ꯕꯦꯇꯤꯅ ꯑꯩ ꯃꯐꯝ ꯊꯝꯃꯦ꯫ ꯅꯤꯄꯥꯟ ꯅꯤꯄꯥꯟ ꯊꯣꯛꯀꯗꯕꯅꯦꯕ, ꯃꯆꯥ ꯑꯃ꯫ ꯑꯗꯨꯒ ꯑꯩꯈꯣꯏ ꯏꯃꯥ ꯊꯕꯥꯇꯣꯟ ꯁꯤꯗ ꯂꯩꯔꯦ꯫ ꯑꯃꯈꯛ ꯊꯣꯡꯒꯗꯕꯅꯦ꯫ ꯏꯃꯥ ꯇꯣꯟꯊꯧꯕꯤ ꯁꯤ ꯂꯩꯔꯦ꯫ ꯍꯧꯖꯤꯛꯀꯥꯟꯗꯤ ꯃꯌꯥꯝ ꯑꯗꯨꯗꯤ ꯀꯩꯀꯩ ꯄꯣꯠ ꯆꯩ ꯌꯣꯜꯂꯤꯒꯦ, ꯀꯃꯥꯏ ꯀꯃꯥꯏ ꯇꯧꯔꯤꯒꯦ, ꯀꯩꯀꯩ ꯐꯪꯉꯤꯒꯦ ꯁ꯭ꯋꯥꯏ ꯃꯐꯝ ꯖꯒꯥ ꯑꯩꯈꯣꯏ ꯌꯣꯟꯐꯝꯁꯤꯗ ꯍꯥꯏꯇꯥꯔꯦ, ꯑꯗꯨ ꯁꯨꯝ ꯄꯨꯟꯅ ꯌꯦꯡꯃꯤꯟꯅꯁꯦ꯫ ꯇꯞ ꯇꯞ ꯎꯠꯆꯔꯛꯀꯦ ꯃꯌꯥꯝ, ꯑꯗꯨꯗꯤ ꯌꯦꯡꯕ ꯍꯧꯔꯁꯦ꯫ ꯏꯀꯥꯏꯊꯕꯤ ꯂꯩꯔꯦ, ꯁꯤꯗ ꯌꯣꯜꯂꯦ꯫ ꯁꯤꯗ ꯑꯩꯈꯣꯏ ꯏꯃꯥ ꯂꯂꯤꯇꯥꯕꯤ ꯂꯩꯔꯦ, ꯏꯃꯥ ꯇꯣꯅꯣ ꯂꯩꯔꯦ, ꯏꯇꯩꯃ ꯀꯩꯅꯣ ꯂꯩꯔꯦ꯫ ꯁꯥ ꯃꯔꯣꯏ ꯌꯣꯜꯂꯦ, ꯁꯤꯗ ꯁꯥ ꯃꯔꯣꯏ, ꯏꯀꯥꯏꯊꯕꯤ, ꯏꯆꯦ ꯑꯃ ꯂꯐꯣꯏ, ꯀꯩꯀꯩ ꯌꯣꯜꯂꯦ꯫ ꯌꯨꯇꯨꯕ ꯊꯥꯒꯠꯄꯒꯤ꯫ ꯏꯃꯥ ꯊꯕꯥꯇꯣꯟ, ꯄꯣꯡ ꯍꯋꯥꯏ, ꯁꯥ ꯃꯔꯣꯏ, ꯉꯥꯁꯨ ꯐꯪꯉꯦ ꯁ꯭ꯋꯥꯏ ꯂꯩꯀꯥꯏꯁꯤꯗ꯫ ꯏꯅꯦ ꯕꯤꯇꯤꯅ ꯌꯣꯜꯂꯦ꯫ ꯑꯩꯈꯣꯏ ꯏꯇꯩꯃ ꯁꯨꯕꯗꯤꯅꯤ ꯆꯋꯥꯏꯒ ꯔꯥꯖꯃꯥꯒ꯫ ꯍꯥ? ꯌꯨꯇꯨꯕ ꯊꯥꯒꯠꯄꯒꯤ, ꯚꯤꯗꯤꯑꯣ ꯊꯥꯒꯠꯄꯒꯤ꯫ ꯁꯤꯡ ꯀꯌꯥ ꯀꯌꯥ? ꯃꯔꯐꯨ ꯃꯔꯐꯨ ꯍꯥꯏ꯫ ꯑꯩꯈꯣꯏ ꯏꯆꯦ ꯂꯣꯂꯤꯇꯥ꯫ ꯂꯣꯂꯤꯇꯥ, ꯅꯪꯅ ꯀꯩꯅꯣꯅꯦ? ꯍꯦ, ꯅꯪꯅ ꯀꯔꯤꯅꯣ? ꯊꯔꯣ ꯌꯣꯟꯕ ꯀꯩꯅꯣ? ꯀꯌꯥ ꯅꯪ? ꯁꯤ ꯀꯣꯝꯄ꯭ꯔꯦꯛ ꯊꯔꯣ ꯌꯣꯟꯕ ꯀꯌꯥ ꯅꯪ? ꯁꯦꯔꯥꯟ ꯇꯨꯔꯥꯟ, ꯍꯌꯦꯡꯗꯤ ꯀꯣꯝꯄ꯭ꯔꯦꯛ ꯊꯔꯣ ꯄꯨꯔꯛꯄ ꯌꯥꯔꯣꯏ꯫ ꯁꯦꯔꯥꯟ ꯇꯨꯔꯥꯟ ꯅꯪ꯫ ꯄꯥꯟ ꯌꯣꯜꯂꯦ ꯑꯩꯈꯣꯏ ꯑꯕꯣꯛꯁꯤꯡꯁꯤꯅ꯫ ꯀꯣꯜ ꯂꯣꯏꯔꯦ, ꯑꯗꯨꯒꯤ ꯚꯤꯗꯤꯑꯣ ꯅꯝꯗꯅ ꯂꯩꯔꯦ꯫ ꯀꯣꯕꯤ ꯄꯣꯠꯁꯤ ꯆꯥꯁꯤ ꯐꯩꯌꯦ ꯉꯁꯤꯗꯤ꯫ ꯁꯤꯗ ꯍꯪꯒꯥꯝ ꯂꯩꯔꯦ, ꯍꯪꯒꯥꯝ ꯑꯅꯧ ꯄꯦꯟ, ꯇꯦꯅꯧ ꯃꯥꯟꯕꯤ, ꯍꯋꯥꯏ ꯁꯤꯡ, ꯀꯣꯕꯤ ꯂꯩꯔꯦ꯫ ꯁꯤꯗ ꯍꯋꯥꯏ ꯊ꯭ꯔꯥꯛ ꯐꯪꯉꯦ꯫ ꯀꯩꯅꯣ ꯐꯪꯉꯦ, ꯆꯋꯥꯏ ꯐꯪꯉꯦ꯫ ꯑꯩꯈꯣꯏ ꯏꯆꯟ ꯑꯁꯥ꯫ ꯁꯤꯗ ꯍꯋꯥꯏ ꯃꯤ ꯂꯩꯔꯦ꯫ ꯑꯩꯈꯣꯏ ꯏꯇꯩꯃ ꯁꯟꯙ꯭ꯌꯥ꯫ ꯄꯨꯡ ꯌꯥꯔꯦ, ꯄꯨꯡ ꯁꯤꯗ ꯀꯩꯅꯣ ꯂꯩ꯫ ꯍꯣꯏ, ꯔꯥꯖꯃꯥ ꯂꯩꯔꯦ꯫ ꯏꯅꯥꯎ ꯀꯩꯅꯣ ꯂꯩꯔꯦ꯫ ꯏꯇꯩꯃ ꯁꯤꯂꯥꯒꯤ꯫ ꯁꯤꯗ ꯀꯩꯅꯣꯝꯃ ꯇꯥꯔꯦ, ꯃꯪꯒꯥ ꯑꯃ ꯇꯥꯔꯦ, ꯃꯪꯒꯥ ꯑꯃꯨꯕꯤ ꯑꯍꯥꯎꯕꯤ, ꯊꯕꯤ ꯂꯩꯔꯦ꯫ ꯀꯔꯤ, ꯈꯥꯃꯦꯟ ꯈꯥꯕꯤ, ꯁꯤꯡ꯫ ꯆꯥꯐꯝꯕ ꯂꯣꯏꯔꯕꯣ? ꯐꯗꯤꯒꯣꯝ ꯂꯩꯔꯦ, ꯏꯀꯥꯏꯊꯕꯤ ꯂꯩꯔꯦ꯫ ꯏꯆꯦ ꯏꯕꯦꯝꯃ ꯊꯣꯛ ꯋꯥꯒꯥꯏꯗꯤ ꯇꯤꯍꯥꯎꯗꯒꯤ꯫ ꯑꯩꯈꯣꯏꯒꯤ ꯏꯅꯦ ꯁꯪꯃꯥꯅꯕꯤ, ꯏꯅꯦ ꯁꯩꯇꯄꯇꯤ, ꯂꯐꯣꯏ ꯐꯪꯉꯤꯁꯤ, ꯍꯪꯒꯥꯝ ꯂꯩꯔꯦ, ꯆꯝꯐꯨꯠ ꯍꯋꯥꯏ ꯂꯩꯔꯦ꯫ ꯀꯩꯅꯣ ꯂꯩ, ꯀꯣꯕꯤ ꯆꯥꯁꯨ ꯐꯪꯉꯦ ꯑꯩꯈꯣꯏ ꯁꯤꯒꯤ, ꯁꯤ ꯍꯦꯛ ꯒꯣꯂꯥꯏ ꯃꯆꯤꯟ ꯁ꯭ꯋꯥꯏ ꯖꯒꯥꯁꯤꯗ꯫ ꯀꯣꯕꯤ ꯆꯥ ꯌꯣꯟꯖꯔꯤ ꯍꯧꯖꯤꯛ꯫ ꯀꯣꯕꯤ ꯆꯥ ꯀꯌꯥ ꯀꯌꯥ ꯄꯤꯅꯤ? ꯀꯣꯕꯤ ꯆꯥ ꯃꯄꯨꯟꯗ? ꯀꯣꯕꯤ ꯆꯥ 200꯫ 200, 200, 100ꯗ꯫ ꯑꯁꯤꯗ ꯈꯣꯡꯗ꯭ꯔꯨꯝ ꯂꯩꯔꯦ, ꯁꯦꯕꯣꯠ ꯂꯩꯔꯦ, ꯁꯨꯃꯥꯏꯅ ꯇꯧꯗꯅ ꯁꯤ ꯃꯌꯥꯝ ꯌꯣꯜꯂꯦ꯫ ꯁꯤ ꯂꯩꯔꯦ ꯍꯧꯖꯤꯛ ꯂꯩꯔꯤꯕ ꯃꯐꯝꯁꯦ꯫ ꯍꯋꯥꯏꯃꯨꯕꯤ ꯑꯩꯈꯣꯏ ꯏꯃꯥ, ꯏꯇꯩꯃ, ꯏꯗꯣꯝꯆꯥ ꯍꯣꯏ ꯁꯤ ꯌꯣꯜꯂꯦ, ꯈꯥꯃꯦꯟ, ꯍꯋꯥꯏꯃꯨꯕꯤ꯫ ꯏꯃꯥ ꯏꯕꯦꯇꯣꯝꯕꯤ ꯍꯣꯏ ꯁꯤꯗꯩꯗ ꯍꯋꯥꯏ ꯔꯥꯖꯃꯥ, ꯊꯕꯤ, ꯈꯥꯃꯦꯟ, ꯁꯦꯕꯣꯠ ꯂꯣꯏ ꯐꯪꯉꯅꯤ ꯁ꯭ꯋꯥꯏ ꯖꯒꯥꯁꯦ꯫ ꯑꯍꯣꯡ ꯑꯍꯣꯡꯅ, ꯑꯍꯣꯡꯕ ꯃꯃꯜꯗ ꯂꯥꯛꯄꯤꯔꯣ ꯃꯌꯥꯝ꯫ ꯑꯗꯩ ꯏꯃꯥ ꯀꯩꯅꯣ ꯂꯩꯔꯦ, ꯏꯃꯥ ꯗꯁꯀꯨꯁ ꯌꯣꯜꯂꯦ, ꯁꯤꯡ, ꯀꯩꯅꯣ ꯌꯣꯜꯂꯦ, ꯈꯥꯃꯦꯟ ꯂꯩꯔꯦ꯫ ꯏꯇꯩꯃ ꯃꯔꯣꯏ ꯌꯣꯟꯕꯤ꯫ ꯏꯇꯩ ꯃꯔꯣꯏꯁꯦ ꯀꯌꯥ ꯀꯌꯥ ꯄꯤꯒꯦ ꯍꯧꯖꯤꯛꯀꯥꯟꯁꯦ? ꯇꯥꯡꯉꯦ꯫ ꯁꯦꯝ ꯀꯣꯝꯂꯥ ꯗꯨꯀꯥꯟ ꯄꯔꯦꯡ꯫ ꯑꯩꯈꯣꯏ ꯏꯇꯩꯃ ꯁꯥꯔꯕꯥꯅꯨ ꯂꯥꯛꯇ꯭ꯔꯦ꯫ ꯍꯣꯏ, ꯔꯥꯖꯃꯥ ꯌꯥꯝ ꯃꯔꯥꯡ ꯀꯥꯏꯔꯦ꯫ ꯏꯇꯩꯃ ꯅꯥꯖꯤꯃꯥ꯫ ꯏꯇꯩꯃ ꯅꯥꯖꯤꯃꯥ, ꯅꯪꯅ ꯀꯩꯅꯣ ꯅꯥꯀꯟꯗ ꯍꯥꯏꯗꯣꯛ ꯅꯣꯛꯄ ꯀꯩꯒꯤꯅꯣ? ꯁꯤꯗ ꯈꯥꯃꯦꯟ ꯈꯥꯕꯤ, ꯆꯝꯐꯨꯠ ꯍꯋꯥꯏ ꯌꯣꯜꯂꯦ, ꯃꯣꯔꯣꯛ ꯑꯇꯦꯛꯄꯤ, ꯀꯥꯔꯣꯠ ꯑꯈꯥꯕꯤ꯫ ꯏꯃꯥ ꯀꯨꯁꯨꯝꯂꯩ꯫ 150 ꯈꯛꯇ ꯌꯣꯜꯂꯦ꯫ ꯍꯋꯥꯏ ꯑꯁꯥꯡꯕꯤ꯫ ꯀꯨꯁꯨꯝꯂꯩ꯫ ꯀꯨꯁꯨꯝꯂꯩ ꯏꯃꯥ ꯀꯩꯔꯥꯎꯗꯒꯤ, ꯀꯩꯔꯥꯎꯗꯒꯤ꯫ ꯊꯕꯤ, ꯍꯋꯥꯏ ꯑꯁꯥꯡꯕꯤ, ꯇꯥꯃꯣ, ꯏꯇꯩꯃ, ꯈꯥꯃꯦꯟ ꯑꯈꯥꯕꯤ, ꯑꯁꯤꯟꯕꯤ, ꯁꯦꯕꯣꯠ, ꯊꯕꯤ, ꯁꯤꯝ꯫ ꯏꯇꯩꯃ ꯊꯥꯡꯖꯤꯡ ꯌꯣꯟꯕꯤ, ꯏꯇꯩꯃ ꯈꯥꯡꯉꯕꯣꯛꯇꯤ, ꯏꯇꯩꯃ꯫ ꯍꯧꯖꯤꯛꯀꯥꯟꯗꯤ ꯊꯥꯡꯖꯤꯡꯁꯤꯕꯨ ꯀꯃꯥꯏ ꯀꯃꯥꯏ ꯇꯧ, ꯌꯥꯝ ꯁꯤꯜꯂꯤꯕ ꯀꯃꯥꯏꯅ, ꯏꯁꯄꯣꯠꯁꯤ ꯆꯥꯁꯤ ꯀꯃꯥꯏꯅ ꯇꯧꯔꯤꯒꯦ? ꯍꯥꯏꯔꯒ ꯁꯨꯡꯊꯥ ꯍꯦꯛ ꯊꯥꯔꯛꯇꯦ꯫ ꯊꯥꯒꯠꯂꯤ, ꯉꯍꯥꯟ ꯊꯥꯒꯠꯂꯤ꯫ ꯊꯥꯒꯠꯂꯤ, ꯚꯥꯏꯔꯦꯜ ꯆꯠꯇꯅ ꯇꯧꯔꯤꯗꯣ꯫ ꯊꯥꯡꯖꯤꯡꯁꯦ ꯌꯥꯝ ꯍꯥꯎꯗꯧ ꯃꯥꯜꯂꯦ, ꯊꯥꯡꯖꯤꯡ ꯍꯥꯎꯗꯧ ꯃꯥꯜꯂꯦ, ꯑꯩ ꯆꯥꯖꯗ꯭ꯔꯤ꯫ ꯊꯥꯡꯖꯤꯡ ꯌꯣꯟꯕ ꯅꯨꯡꯉꯥꯏꯕꯣ ꯍꯧꯖꯤꯛꯀꯥꯟ? ꯌꯣꯟꯕ ꯅꯨꯡꯉꯥꯏꯇꯕ꯭ꯔꯕ? ꯌꯣꯟꯕ ꯈꯔ ꯋꯥꯏꯗ꯫ ꯋꯥꯏꯕ? ꯄꯣꯠꯁꯦ ꯂꯩꯕꯥꯛ ꯍꯣꯡꯕꯒꯤ꯫ ꯍꯣꯏ, ꯍꯣꯏ, ꯂꯩꯕꯥꯛ ꯍꯣꯡꯕꯒꯤ꯫ ꯑꯣꯀꯦ, ꯔꯣꯖꯔ꯫ ꯋꯥꯏ꯫ ꯊꯥꯡꯖꯤꯡ ꯃꯊꯥꯁꯦ ꯂꯨꯄꯥ ꯀꯌꯥ ꯀꯌꯥꯒꯤꯅꯣ ꯁꯤꯁꯦ? 100 100ꯒꯤ꯫ 100 100ꯒꯤ꯫ ꯇꯔꯦꯠ ꯇꯔꯦꯠ꯫ ꯇꯔꯦꯠ ꯇꯔꯦꯠ꯫ ꯑꯠꯁꯥ꯫ ꯁꯨꯃꯥꯏꯅ ꯇꯧꯅ ꯁꯣꯝ ꯅꯥꯀꯟ ꯗꯨꯀꯥꯟ ꯂꯩꯔꯦ꯫ ꯁꯤ ꯃꯌꯥꯝ ꯌꯣꯟꯅꯔꯦ ꯑꯩꯈꯣꯏ ꯃꯌꯥꯝ꯫ ꯑꯗꯨꯗꯤ ꯑꯃꯨꯛ ꯆꯠꯂꯁꯦ꯫ ꯑꯗꯨ ꯌꯨꯝꯗ ꯆꯠꯅꯕ ꯑꯩ ꯄꯣꯠ ꯆꯩ ꯌꯣꯟꯕꯗꯤ ꯂꯣꯏꯁꯤꯜꯂꯦ꯫ ꯑꯗꯨ ꯌꯨꯝꯗ ꯆꯠꯅꯕ ꯇꯧꯔꯒꯦ꯫ ꯂꯝ ꯃꯇꯦꯛ ꯃꯇꯦꯛ ꯁꯨꯝ ꯎꯍꯟꯖꯔꯛꯀꯦ ꯌꯨꯝꯗ ꯆꯠꯄ ꯈꯣꯠꯄꯒꯤꯗꯣ꯫ ꯀꯧꯈ꯭ꯋꯥ ꯌꯣꯟꯕꯤꯔꯤꯕ ꯏꯃꯥ ꯂꯩꯁꯥꯕꯤ ꯁꯤꯗ ꯂꯩꯖꯔꯦ꯫ ꯏꯃꯥ, ꯅꯪꯒꯤ ꯄꯣꯠꯁꯤ ꯁꯤꯠꯇꯨꯅꯤ ꯏꯃꯥ, ꯑꯩꯅ ꯁꯤ ꯚꯤꯗꯤꯑꯣ ꯊꯥꯒꯠꯂꯒꯦ ꯄꯜꯂꯦ ꯏꯃꯥ꯫ ꯏꯃꯥ ꯂꯩꯁꯥꯕꯤ ꯁꯨꯃꯥꯏꯅ ꯀꯧꯈꯥ ꯌꯣꯜꯍꯧꯔꯦ ꯀꯥꯏꯅ ꯇꯧꯗꯣꯏꯅꯤ ꯏꯃꯥ ꯂꯩꯁꯥꯕꯤ꯫ ꯀꯩꯅꯣ ꯁꯤꯕꯣ? ꯀꯧꯈꯥ ꯅꯠꯇꯦ, ꯇꯤꯜꯍꯧ ꯃꯆꯥ꯫ ꯇꯤꯜꯍꯧ ꯃꯆꯥ ꯌꯣꯟꯕꯒꯤ ꯏꯁꯤꯡ ꯇꯤꯜꯍꯧ ꯃꯆꯥ ꯑꯣꯏꯗꯣꯏꯔꯥ ꯀꯩꯅꯣ? ꯇꯤꯜꯍꯧ ꯃꯆꯥ ꯑꯆꯨꯝꯕꯗꯣ꯫ ꯑꯆꯨꯝꯕ, ꯑꯩꯈꯣꯏꯒꯤ ꯃꯩꯇꯩ ꯇꯤꯜꯍꯧ ꯃꯆꯥꯗꯣ ꯊꯥꯕꯒꯤꯗꯣ꯫ ꯒꯣꯕꯤꯅꯥ ꯑꯗꯨ ꯁꯥꯟꯅꯔꯤ ꯀꯩꯒꯤꯅꯣ? ꯁꯤ ꯁꯥꯟꯅꯩꯅꯦ꯫ ꯁꯥꯟꯅꯩꯅꯦ ꯃꯌꯥꯝ ꯎꯅꯕ꯫ ꯏꯆꯦ ꯆꯥꯅ ꯀꯩꯅꯣ? ꯏꯇꯩꯃ ꯁꯣꯝꯗꯅꯦ ꯀꯩꯅꯣ ꯄꯣꯠꯁꯤ ꯏꯁꯤꯠ ꯁꯤꯠꯇ꯭ꯔꯕ꯭ꯔꯣ? ꯁꯤꯠꯇꯦ꯫ ꯍꯟꯗꯛ ꯀꯩꯅꯣꯅ ꯀꯧꯁꯜ, ꯂꯥꯏꯔꯦꯝꯕꯤ ꯀꯧꯁꯜꯂꯣ꯫ ꯂꯥꯏꯔꯦꯝꯕꯤ ꯀꯧꯁꯜꯂꯣ, ꯌꯥꯔꯔꯣꯏ꯫ ꯄꯥꯝꯃꯁꯨ ꯂꯧ, ꯄꯥꯝꯗ꯭ꯔꯁꯨ ꯂꯧ꯫ 50 ꯈꯛꯇꯅꯤ꯫ ꯂꯧ, ꯂꯧ, ꯑꯄꯥꯝꯕ ꯈꯜꯂ ꯈꯜꯂ ꯂꯧ, ꯂꯧ, ꯑꯄꯥꯝꯕꯁꯨ ꯂꯧ, ꯄꯥꯝꯗ꯭ꯔꯁꯨ ꯂꯧ, ꯂꯧ꯫ ꯂꯥꯏꯔꯦꯝꯕꯤ ꯀꯧꯁꯜꯂꯣ, ꯌꯥꯔꯣꯏ꯫ ꯂꯥꯏꯔꯦꯝꯕꯤ ꯀꯨ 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 ꯀꯥꯏꯅ ꯀꯧꯁꯜꯂꯣ, ꯑꯇꯩ ꯌꯥꯔꯣꯏ ꯅꯠꯇ꯭ꯔꯗꯤ꯫ ꯃꯁꯛ ꯈꯨꯊꯤ ꯑꯃ ꯊꯤꯈꯔꯦ꯫ ꯂꯧ, ꯅꯆꯥ ꯅꯆꯥ ꯃꯌꯥꯝ ꯀꯧꯁꯜꯂꯒꯅꯦ꯫ ꯀꯣꯕꯤ ꯅꯪꯕꯨ ꯍꯧꯒꯠꯂꯣ ꯃꯤ꯫ ꯈꯨꯌꯥ ꯊꯥꯗ ꯁꯤꯟꯊꯥ ꯂꯥꯛꯄꯁꯦ, ꯃꯆꯥ ꯃꯇꯤꯛ ꯃꯉꯥꯜ ꯍꯥꯞꯄꯤꯗꯅ, ꯊꯧꯖꯥꯟ ꯄꯤꯅꯕꯤꯗꯅ, ꯖꯔ ꯖꯔ ꯖꯔ, ꯑꯇꯝ ꯑꯀꯝ ꯂꯩꯇꯅ ꯃꯤ ꯂꯥꯛꯇꯅ, ꯖꯔ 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 ꯆꯠꯄꯤꯔꯣꯀꯣ꯫ ꯑꯗꯨꯅꯦ, ꯉꯍꯥꯟ ꯑꯩ ꯅꯨꯄꯤꯅ ꯑꯩ ꯁꯝ ꯀꯛꯄ ꯅꯨꯃꯤꯠꯇꯣ, ꯑꯍꯥꯟꯕ ꯅꯨꯃꯤꯠꯇꯣ, ꯃꯁꯛ ꯈꯪꯗꯅ ꯑꯗꯨꯝ ꯌꯦꯡ ꯂꯩꯕꯅꯤꯉꯣ꯫ ꯑꯩ ꯅꯨꯄꯤꯗꯨꯅ, ꯑꯩꯈꯣꯏ ꯏꯅꯥꯎ ꯅꯨꯄꯤꯗꯨꯅ, "ꯀꯩꯅꯣ ꯏꯆꯦ ꯅꯪꯅ, ꯀꯩꯅꯣ ꯗꯗꯥ ꯑꯗꯨꯝ ꯃꯨꯟꯅ ꯃꯨꯟꯅ ꯌꯦꯡꯉꯤꯗꯣ ꯀꯩꯒꯤꯅꯣ?" ꯀꯥꯏ꯫ ꯑꯩ ꯁꯨꯝ ꯑꯍꯥꯟꯕ ꯁꯝ ꯀꯛꯄ ꯅꯨꯃꯤꯠꯇꯨꯗ꯫ ꯇꯨꯄꯤꯒ ꯊꯤ ꯈꯪꯗꯦ ꯁꯝ ꯀꯛꯄꯗꯒꯤ꯫ ꯀꯛꯊꯔꯛꯑꯣ, ꯀꯩꯗꯧꯔꯨꯅꯤ ꯏꯇꯩꯃ? ꯂꯧꯔꯝꯂꯣꯏ ꯑꯩꯁꯨ ꯔꯥꯖ ꯃꯥꯁꯦ꯫ ꯁꯤꯗ ꯂꯩꯔꯦ, ꯐꯤꯂꯝꯅꯤ ꯁꯤ ꯂꯩꯔꯤꯁꯦ꯫ ꯁꯤ ꯂꯩꯔꯝꯃꯗ꯭ꯔꯣ? ꯐꯤꯂꯝ ꯁꯣꯔꯅꯤꯗ꯫ ꯊꯦꯡꯅꯁꯤ ꯍꯥꯏꯕ ꯃꯐꯝꯁꯤꯗ ꯂꯩꯔꯝꯗꯔꯦ ꯅꯥꯒꯥ ꯃꯄꯥꯟꯗ꯫ ꯑꯁ! ꯑꯁ, ꯀꯝꯗꯧꯔꯤ? ꯕꯥꯂꯣ, ꯑꯁꯤ ꯃꯉꯥꯏꯔꯦ꯫ ꯐꯤꯂꯝ ꯇꯥꯔꯦ ꯁꯤꯗꯤ꯫ ꯀꯌꯥ ꯑꯣꯜꯂꯤꯕꯣ? ꯑꯩ ꯆꯪꯉꯛꯄꯗꯒꯤ ꯁꯤ ꯃꯤ ꯑꯃ ꯆꯪꯉꯛꯄ ꯍꯧꯗꯣꯏ ꯏꯇꯩꯃ꯫ 80ꯅꯤ ꯃꯣꯏꯁꯨ꯫ ꯂꯩꯖꯔꯦ, ꯂꯩꯖꯔꯦ, ꯏꯀꯥꯏꯊꯕꯤ ꯄ꯭ꯔꯦꯛ ꯄ꯭ꯔꯦꯛ ꯂꯥꯎꯕꯤ 100ꯒꯤ ꯇꯔꯦꯠ ꯇꯧꯔꯦ, ꯂꯥꯛꯑꯣ꯫ ꯊꯝꯆꯦꯠ ꯂꯩꯔꯦ꯫ ꯏꯀꯥꯏꯊꯕꯤ ꯄ꯭ꯔꯦꯛ ꯄ꯭ꯔꯦꯛ ꯂꯥꯎꯕꯤ ꯊꯔꯣ ꯂꯩꯔꯦ, ꯊꯝꯕꯥꯜ ꯂꯩꯔꯦ꯫ ꯁꯤ ꯃꯐꯝ ꯁ꯭ꯋꯥꯏꯗ ꯑꯍꯣꯡꯕ ꯃꯃꯜꯗ ꯄ꯭ꯔꯥꯏꯁꯇ ꯐꯪꯕꯤꯒꯅꯤ, ꯂꯥꯛꯑꯣ꯫ ꯏꯀꯥꯏꯊꯕꯤ 100ꯒꯤ ꯇꯔꯦꯠ, 100ꯒꯤ ꯇꯔꯦꯠ, ꯏꯀꯥꯏꯊꯕꯤ꯫ ꯊꯝꯆꯦꯠ ꯀꯦꯖꯤ ꯂꯨꯄꯥ 200, ꯉꯥ ꯊꯝꯆꯦꯠ, ꯃꯩꯇꯩ ꯉꯥ ꯊꯝꯆꯦꯠ꯫ ꯏꯃꯥ ꯊꯕꯥꯇꯣꯟꯒꯤ ꯁꯥꯃꯔꯣꯏ 10ꯒꯤ ꯑꯍꯨꯝ, ꯑꯩꯈꯣꯏꯅ 10ꯒꯤ ꯑꯅꯤ꯫ ꯏꯃꯥ ꯊꯕꯥꯇꯣꯟ ꯌꯥꯝ ꯍꯣꯡꯕꯤ ꯅꯨꯄꯤꯅꯤ꯫ ꯑꯗꯨꯗꯒꯤ ꯁꯣꯔꯥ ꯑꯃꯨꯛ ꯇꯤꯜꯍꯧ ꯑꯃꯨꯛ ꯑꯩꯈꯣꯏ ꯏꯇꯩꯃ ꯔꯣꯁꯤ ꯃꯅꯥꯛꯇ ꯑꯃꯨꯛ ꯆꯠꯂꯨꯔꯁꯤ꯫ ꯁꯤꯗ ꯂꯩꯔꯦ ꯑꯩꯈꯣꯏ ꯇꯤꯜꯍꯧ ꯃꯆꯥ ꯌꯣꯟꯕꯤꯔꯤꯕ ꯏꯇꯩꯃꯅ꯫ ꯁꯤꯗ ꯂꯩꯖꯔꯦ ꯏꯇꯩꯃ ꯔꯣꯁꯅꯤ꯫ ꯁꯤ ꯇꯤꯜꯍꯧ ꯃꯆꯥ, ꯇꯤꯜꯍꯧ ꯃꯆꯥ ꯏꯇꯩꯃꯅ ꯉꯍꯥꯟꯋꯥꯏ ꯃꯅꯥ ꯇꯧꯔꯒ ꯑꯁꯥꯡ ꯑꯁꯥꯡ ꯄꯣꯛꯄ ꯇꯤꯜꯍꯧ ꯃꯆꯥ, ꯇꯤꯜꯍꯧ ꯑꯗꯨ ꯅꯠꯇ꯭ꯔꯣ? ꯏꯃꯥ ꯇꯣꯝꯆꯧꯕꯤꯕꯨ ꯌꯣꯟꯕ ꯂꯣꯏꯔ ꯃꯇꯨꯡꯗ ꯑꯩꯈꯣꯏ ꯈꯥꯎ ꯇꯥꯁꯤꯟꯕ ꯈꯣꯝꯖꯤꯟꯕ ꯇꯧꯔꯤ ꯁꯤꯗ ꯀꯟꯅ꯫ ꯁꯦꯟꯗꯣꯡ ꯌꯥꯝ ꯐꯪꯃꯟꯗꯅ ꯉꯁꯤꯗꯤ ꯏꯃꯥ ꯇꯣꯝꯆꯧꯕꯤ ꯊꯔꯣꯏ ꯁꯤꯠꯇꯔꯦ꯫ ꯊꯔꯣꯏ ꯕꯣꯔꯥꯗ ꯂꯩꯔꯦ ꯍꯧꯖꯤꯛ꯫ ꯑꯁꯤꯗ ꯄꯩꯔ ꯂꯩ ꯊꯔꯣꯏꯅꯤ꯫ ꯏꯃꯥ ꯇꯥꯅꯧꯒꯤ꯫ ꯊꯔꯣꯏ꯫ ꯁꯤ ꯂꯩꯔꯦ ꯊꯔꯣꯏ꯫ ꯊꯔꯣꯏꯁꯨ ꯐꯪꯉꯦ꯫ ꯏꯃꯥ ꯂꯩꯁꯥꯕꯤꯅ ꯁꯤꯗ ꯆꯥ ꯊꯛꯄꯤꯔꯤ꯫ ꯑꯣ, ꯑꯩꯍꯥꯛꯁꯦ ꯐꯣꯇꯣ ꯅꯝꯃ ꯊꯥꯒꯠ ꯏꯃꯥ ꯂꯩꯁꯥꯕꯤ ꯚꯥꯏꯔꯦꯜ ꯆꯠꯍꯜꯂꯒꯦ꯫ ꯕꯥꯏ ꯕꯥꯏ꯫ ꯏꯆꯦꯃ ꯁꯨꯕꯗꯅꯤ꯫ ꯌꯨꯇꯨꯕꯇ ꯍꯣꯔꯦꯟ ꯊꯥꯒꯠꯂꯛꯇ ꯌꯦꯡꯉꯣ꯫ ꯚꯤꯗꯤꯑꯣ ꯐꯣꯟ ꯌꯧꯅꯤ꯫ ꯑꯗꯩ ꯏꯁꯥ, ꯏꯃꯥꯅ ꯁꯨꯃꯥꯏꯅ ꯇꯧ ꯏꯁꯩ ꯁꯛꯇꯅ꯫ ꯃꯈꯥ ꯇꯥꯕ ꯀꯩ ꯍꯥꯏꯌꯨ ꯍꯥꯏꯕꯅꯣ? ꯃꯈꯥ ꯇꯥꯕ ꯍꯧꯖꯤꯛ ꯔꯦꯗꯤꯑꯣ ꯄꯥꯎ ꯇꯥꯏ ꯃꯈꯥ ꯄꯥꯎ ꯄꯥꯕꯤꯌꯨ꯫ ꯃꯈꯥ ꯇꯥꯕ ꯐꯖꯅ ꯌꯨꯇꯨꯕꯇ ꯍꯥꯞꯀꯦ꯫ ꯇꯥꯇꯥꯅꯕ ꯁꯤꯜꯂꯦ꯫ ꯊꯕꯛ ꯇꯧꯔꯒꯦꯕ꯫ ꯅꯤꯌꯣꯝ ꯆꯨꯝꯅ ꯊꯕꯛ ꯇꯧꯔꯒꯦꯕ꯫ ꯇꯧꯔꯣ, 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 ꯌꯨꯇꯨꯕꯇ ꯊꯥꯒꯠꯂꯔꯣꯏ꯫ ꯏꯁꯩ ꯃꯇꯦꯛ ꯃꯇꯦꯛ ꯈꯔ꯫ ꯔꯥꯖꯃꯥ ꯂꯧꯔ, ꯄꯥꯝꯃꯁꯨ ꯂꯧꯔꯣ, ꯄꯥꯝꯗ꯭ꯔꯁꯨ ꯂꯧꯔꯣ, ꯀꯦꯖꯤꯗ 80, ꯀꯦꯖꯤ 2 150꯫ ꯆꯋꯥꯏꯗ ꯀꯦꯖꯤꯗ 90, 90, 85, 5, 5, 5, ꯂꯥꯛꯑꯣ, ꯂꯥꯛꯑꯣ, ꯄꯥꯝꯃꯁꯨ ꯂꯧꯔꯣ, ꯄꯥꯝꯗ꯭ꯔꯁꯨ ꯂꯧꯔꯣ, ꯂꯥꯛꯑꯣ꯫ ꯄꯥꯝ ꯂꯧꯔꯣ, ꯄꯥꯝꯗ꯭ꯔꯁꯨ ꯂꯧꯔꯣ꯫ ꯑꯄꯥꯝ ꯑꯄꯥꯝꯕ ꯂꯥꯛꯑꯣ꯫ ꯁꯅꯥ ꯀꯩꯊꯦꯜꯗ ꯐꯝꯕꯅꯤ, ꯂꯥꯛꯑꯣ, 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 ꯂꯥꯛꯑꯣ꯫ ꯁꯅꯥ ꯀꯩꯊꯦꯜ ꯐꯝꯕ ꯉꯁꯤ ꯁꯅꯥ ꯑꯣꯟꯗ꯭ꯔꯦ, ꯗꯥꯏꯃꯟ ꯑꯣꯟꯈ꯭ꯔꯦ ꯉꯁꯤꯗꯤ꯫ ꯗꯥꯏꯃꯟ ꯑꯣꯜꯂꯕꯣ? ꯗꯥꯏꯃꯟ ꯑꯣꯟꯈ꯭ꯔꯦ, ꯁꯤꯠꯇꯕꯒꯤ ꯗꯥꯏꯃꯟ ꯑꯣꯜꯂꯤꯕ꯫ ꯁꯅꯥꯅ ꯍꯦꯟꯅ ꯈꯔ ꯄꯥꯝꯅꯩꯗ ꯃꯌꯥꯝꯁꯦ, ꯗꯥꯏꯃꯟꯗꯒꯤ꯫ ꯁꯨꯃꯥꯏꯅ ꯂꯩꯔꯦ ꯍꯧꯖꯤꯛ꯫ ꯇꯥꯇꯣꯝꯕ꯫ ꯂꯣꯏꯁꯤꯟꯈ꯭ꯔꯦ꯫ ꯑꯩꯈꯣꯏ ꯏꯌꯥꯝꯕ ꯇꯥꯇꯣꯝꯕ, ꯇꯥꯆꯧ ꯇꯥꯇꯣꯝꯕ꯫ ꯃꯩ ꯍꯧꯔꯦ ꯇꯥꯇꯣꯝꯕ ꯍꯣꯏ꯫ ꯏꯃꯥ ꯊꯕꯥꯇꯣꯟꯒꯤꯁꯤ ꯂꯩꯔꯦ꯫ ꯄꯣꯠ ꯂꯣꯏꯗ꯭ꯔꯤꯕꯩ ꯃꯇꯥꯡ꯫ ꯏꯃꯥ ꯊꯕꯥꯇꯣꯟ꯫ ꯂꯣꯏꯗ꯭ꯔꯤꯕꯩ ꯃꯇꯥꯡ ꯏꯃꯥ ꯊꯕꯥꯇꯣꯟꯒꯤ꯫ ꯌꯨꯝꯗ ꯆꯠꯄꯒꯤ ꯊꯣꯛꯂꯛꯑꯦ꯫ ꯌꯨꯝꯗ ꯆꯠꯄꯒꯤ ꯊꯣꯛꯂꯛꯑꯦ ꯍꯧꯖꯤꯛ ꯃꯌꯥꯝ꯫ ꯁꯣꯝ ꯅꯥꯀꯟꯗ ꯃꯌꯥꯝ ꯌꯣꯟꯅꯔꯦ꯫ ꯈꯣꯡ ꯑꯣꯏꯅ ꯂꯥꯛꯆꯔꯦ, ꯁꯥꯟꯗꯔꯦ, ꯈꯣꯡ ꯑꯣꯏꯅ ꯆꯠꯂꯒꯦ꯫ ꯑꯣꯇꯣ ꯚꯔꯥ ꯄꯥꯝꯃꯨꯏ ꯂꯨꯄꯥ 20꯫ ꯋꯥꯍꯦꯡ ꯂꯩꯀꯥꯏꯕꯨ ꯆꯠꯄ, ꯅꯥꯒꯥꯃꯄꯥꯟꯗꯒꯤꯅ ꯋꯥꯍꯦꯡ ꯂꯩꯀꯥꯏꯕꯨ ꯆꯠꯄꯒꯤ꯫ ꯑꯗꯨ ꯑꯩ ꯋꯥꯍꯦꯡ ꯂꯩꯀꯥꯏ ꯌꯧꯔꯒ ꯃꯌꯥꯝ ꯑꯃꯨꯛ ꯎꯍꯟꯖꯔꯒꯦ꯫ ꯑꯩꯈꯣꯏ ꯁꯤ ꯑꯕꯣꯛꯁꯨ ꯂꯣꯏꯁꯤꯜꯂꯦ ꯁꯤꯗꯩꯗ꯫ ꯑꯩꯈꯣꯏ ꯒꯣꯕꯤꯂꯥ ꯏꯕꯥꯅꯤ ꯂꯣꯏꯔꯦ, ꯑꯗꯨꯁꯨ ꯒꯣꯕꯤꯂꯥ ꯆꯠꯂꯝꯃꯒꯦ ꯍꯥꯏꯔꯦ, ꯆꯠꯂꯝꯃꯣ, ꯊꯥꯗꯣꯛꯈ꯭ꯔꯦ, ꯆꯣ, ꯆꯣ꯫ ꯑꯩ ꯊꯕꯛ ꯆꯠꯄꯒꯤ꯫ ꯁꯤ ꯃꯌꯥꯝ ꯍꯧꯖꯤꯛ ꯑꯩꯈꯣꯏꯒꯤ ꯍꯥꯟꯅꯒꯤ ꯄꯥꯔꯀꯤꯡ ꯑꯣꯏꯗ꯭ꯔꯦ, ꯋꯥꯕꯒꯥꯏ ꯄꯥꯔꯀꯤꯡ꯫ ꯁꯤꯒꯤ ꯃꯣꯏꯔꯥꯡ, ꯀꯩꯅꯣ, ꯊꯥꯡꯒ ꯊꯥꯕ ꯖꯒꯥ ꯄꯔꯦꯡ ꯁ꯭ꯋꯥꯏꯗ ꯄꯨꯂꯞ ꯊꯥꯔꯦ꯫ ꯋꯥꯕꯒꯥꯏ ꯄꯥꯔꯀꯤꯡ ꯍꯧꯖꯤꯛ ꯑꯣꯏꯔꯦ꯫ ꯑꯣꯄꯣꯖꯤꯠꯅ ꯁꯤꯗ ꯂꯩꯔꯦ꯫ ꯁ꯭ꯋꯥꯏ ꯖꯒꯥꯁꯤꯗ ꯑꯣꯏꯗꯣꯏꯕ꯫ ꯁꯤ ꯇꯔꯅꯤꯡꯁꯤꯗꯒꯤ꯫ ꯑꯗꯩ ꯃꯌꯥꯝ ꯒꯥꯔꯤ ꯇꯣꯡꯉꯒꯦ, ꯆꯠꯂꯒꯦ꯫ ꯁꯤ ꯒꯥꯔꯤ ꯑꯉꯥꯡꯕꯗꯤ ꯇꯣꯡꯉ ꯆꯠꯂꯅꯤ꯫ ꯑꯩ ꯄꯨꯡ 5 ꯃꯤꯅꯤꯠ 38 ꯆꯠꯂꯦ꯫ ꯌꯨꯝꯗ ꯒꯣ ꯇꯨ ꯍꯣꯝ ꯇꯧꯔꯅꯤ꯫